ꯄꯦꯟꯁꯤ ꯎꯅꯕ ꯅꯝꯃꯣ ꯍꯥꯏꯅ ꯃꯥ ꯍꯥꯏꯁꯦ ꯈꯪꯉꯕ? ꯈꯣꯡ ꯎꯍꯜꯂꯛꯀꯅꯣꯕ ꯑꯩꯈꯣꯏꯒꯤ꯫ ꯁꯤꯃꯁꯨ ꯒꯥꯔꯤ ꯇꯩꯁꯤꯔꯥ? ꯇꯩꯁꯤꯔꯥ? ꯁꯤꯁꯦ ꯍꯥꯞꯀꯦ ꯇꯧꯕꯅꯦ, ꯐꯖꯩꯌꯦꯕ ꯁꯤꯗꯨꯅꯦ꯫ ꯍꯥꯕꯤꯗ꯫ ꯄꯨꯔꯛꯀꯅꯤ ꯑꯉꯥꯡꯅ ꯍꯧꯖꯤꯛ꯫ ꯈꯨꯗꯣꯝꯕꯤꯅ ꯍꯦꯛꯇ ꯂꯧꯒꯦ꯫ ꯍꯦꯛꯇ ꯎꯞꯁꯜꯂꯛꯑꯣ ꯍꯥꯏꯕꯅꯦ꯫ ꯅꯪ ꯇꯧꯔꯣ, ꯅꯪ ꯍꯥꯏꯔꯛꯇꯣꯏꯔꯣ ꯂꯥꯁꯇ? ꯍꯧꯖꯤꯛ ꯄꯣꯠꯂꯣꯏ ꯁꯨꯠ ꯇꯧꯕ ꯍꯧꯒꯗꯧꯔꯦ꯫ ꯃꯥꯒꯤ ꯁꯤ ꯁꯨꯃꯥꯏꯅ ꯇꯧꯗꯣꯏꯅꯦ꯫ ꯄꯣꯠꯂꯣꯏ ꯁꯨꯠ ꯂꯩꯇ꯭ꯔꯕꯤꯗꯀꯣ꯫ ꯃꯦꯔꯨꯟ ꯃꯆꯨꯅꯤ, ꯍꯩꯈꯥꯄꯠ ꯃꯆꯨ꯫ ꯑꯩ ꯍꯧꯖꯤꯛ ꯑꯩꯒꯤ ꯄꯣꯂꯣ ꯁꯨꯠꯀꯤ ꯀꯩꯅꯣ ꯇꯧꯕꯁꯦ ꯂꯣꯏꯗꯤ ꯂꯣꯏꯁꯤꯜꯂꯛꯑꯦ꯫ ꯍꯧꯖꯤꯛ ꯀꯩꯅꯣ ꯇꯧꯕ ꯈꯣꯠꯄꯀꯣ ꯃꯌꯥꯝ ꯂꯣꯏꯁꯤꯜꯂꯛꯑꯦ꯫ ꯁꯤꯗ ꯄꯣꯠꯂꯣꯏ ꯁꯦꯝꯕ ꯂꯣꯏ ꯂꯣꯏꯔꯛꯑꯦ꯫ ꯁꯤ ꯃꯦꯀꯞ ꯑꯗꯒꯤ ꯁꯨꯃꯥꯏꯅ ꯀꯩꯅꯣ ꯔꯥꯀꯦꯁꯀꯤ ꯈꯔꯗꯤ ꯂꯩꯅ, ꯅꯪ ꯃꯤꯗꯜ ꯋꯤꯛꯇ ꯂꯩꯕ꯭ꯔꯥ ꯈꯪꯗꯦꯅꯦ꯫ ꯀꯩꯗꯧꯁꯦ ꯍꯥꯏꯅꯣ? ꯍꯧꯖꯤꯛ ꯂꯣꯏꯁꯤꯜꯂꯛꯑꯦ꯫ ꯑꯩꯒꯤ ꯄꯣꯠꯂꯣꯏ ꯁꯨꯠ ꯇꯧꯕ ꯑꯗꯒꯤ ꯃꯇꯦꯛ ꯃꯇꯦꯛ ꯇꯧꯔꯒ ꯃꯌꯥꯝ ꯊꯥꯖꯔꯛꯀꯦ꯫ ꯍꯧꯖꯤꯛ ꯌꯦꯡꯕꯤꯌꯨ꯫ ꯄꯣꯠꯂꯣꯏ ꯀꯣꯟꯕ ꯍꯧꯔꯛꯑꯦ꯫ ꯃꯆꯨ ꯁꯤꯅꯤ꯫ ꯐꯤꯗꯨꯗꯤ ꯀꯗꯥꯏ? ꯐꯤꯗꯨ ꯁ꯭ꯋꯥꯏ ꯌꯥꯜꯂꯛꯎꯅꯦ ꯑꯝꯇ꯫ ꯁꯨꯃꯥꯏꯅ ꯐꯨꯔꯤꯠꯅ ꯐꯤꯅ ꯁꯤ ꯂꯩꯔꯦ ꯑꯗꯨꯝ꯫ ꯍꯧꯖꯤꯛ ꯑꯩꯈꯣꯏ ꯕꯤꯖꯨ ꯁꯝ ꯁꯦꯝꯕ ꯂꯣꯏꯔꯛꯑꯦ꯫ ꯁꯝ ꯁꯦꯝꯃꯛꯑꯦ ꯍꯧꯖꯤꯛ꯫ ꯍꯧꯖꯤꯛ ꯁꯝ ꯁꯦꯝꯕ ꯍꯧꯔꯛꯑꯦ꯫ ꯁꯝ ꯁꯦꯝꯃꯦ ꯑꯩ ꯍꯤꯌꯔ ꯗ꯭ꯔꯦꯁꯔ ꯂꯛꯀꯤ ꯍꯤꯌꯔ ꯑꯦꯟ ꯕꯤꯖꯨ ꯍꯧꯖꯤꯛ ꯁꯝ ꯁꯦꯝꯕ ꯀꯩꯅꯣ ꯇꯧꯔꯤ꯫ ꯍꯥꯏ ꯕꯤꯖꯨ, ꯐꯖꯩ ꯌꯥꯝꯅ꯫ ꯀꯃꯥꯏꯅ ꯇꯧꯔꯤꯅꯣ? ꯀꯔꯤ ꯆꯥꯒꯦ ꯅꯪ ꯐꯖꯩꯁꯤꯕꯣ? ꯂꯣꯏꯔꯦ, ꯂꯣꯏꯔꯦ꯫ ꯁꯤꯅ ꯄꯣꯠꯂꯣꯏ ꯁꯦꯠꯄꯤ꯫ ꯑꯗꯨꯝ ꯆꯦꯍꯔꯥꯁꯤꯡꯁꯦ ꯐꯖꯗ꯭ꯔꯥ ꯃꯁꯛꯁꯤꯡꯁꯦ꯫ ꯁꯤꯅ ꯑꯅꯧꯕ ꯄꯣꯠꯂꯣꯏ ꯇꯝꯕꯤ꯫ ꯁꯤꯗꯩꯅ ꯄꯣꯠꯂꯣꯏ ꯆꯟꯕꯤ꯫ ꯕꯦꯅꯤꯀꯥ ꯀꯧꯏ꯫ ꯁꯤꯅ ꯑꯩꯒꯤ ꯏꯆꯥꯅꯨꯄꯤ ꯅꯨꯡꯁꯤꯕꯤ ꯀꯣ꯫ ꯁꯤꯅ ꯎꯃꯥꯄꯣꯛ ꯈꯤꯟꯕꯤ ꯀꯣ꯫ ꯁꯤꯅ ꯔꯤꯇꯥ ꯃꯆꯤꯟ ꯀꯟꯕꯤ, ꯁꯦꯝꯗꯣꯛ ꯁꯥꯗꯣꯛꯄꯤ ꯍꯩꯕꯤ꯫ ꯑꯧ, ꯂꯣꯏꯅꯤꯌꯦꯀꯣ꯫ ꯇꯥꯆꯂꯤ ꯃꯤ ꯃꯃꯥꯡꯗ ꯏꯀꯥꯏꯖꯩ ꯅꯪ ꯇꯧꯔꯤꯁꯦ ꯀꯩꯅꯣ, ꯀꯩꯅꯣ, ꯀꯩꯅꯣ? ꯑꯩ ꯁꯨꯛꯉꯝ ꯉꯝꯃꯔꯣꯏ ꯍꯥꯏꯕ꯫ ꯉꯥꯏꯈꯣꯁꯦ꯫ ꯂꯩꯖꯅꯨ, ꯂꯩꯖꯅꯨ꯫ ꯊꯣꯛꯂꯛꯑꯦ, ꯊꯣꯛꯂꯛꯑꯦ꯫ ꯂꯥꯛꯑꯣ꯫ ꯅꯝꯍꯧꯔꯣꯀꯣ꯫ ꯕꯤꯖꯨ꯫ ꯂꯥꯛꯑꯣ, ꯂꯥꯛꯑꯣ꯫ ꯐꯖꯔꯦ, ꯋꯥꯎ, ꯂꯩꯇꯔꯦ꯫ ꯐꯖꯩꯌꯦ ꯌꯥꯝꯅ꯫ ꯂꯥꯛꯑꯣ, ꯂꯥꯛꯑꯣ꯫ ꯀꯦꯕꯁꯦ ꯑꯁ ꯂꯩꯇ꯭ꯔꯦꯕꯣ꯫ ꯌꯥꯝ ꯐꯖꯩ ꯃꯤ, ꯀꯃꯥꯏꯅ ꯇꯧꯔꯤꯅꯣ? ꯁꯝꯒꯗꯣ ꯇꯨ, ꯋꯥꯎ, ꯂꯩꯇ꯭ꯔꯦ꯫ ꯇꯂꯩ ꯂꯩꯇꯅ ꯎꯠꯂꯣ꯫ ꯐꯖꯩꯌꯦ ꯑꯁꯦꯡꯀꯤ꯫ ꯌꯨꯡꯉꯒ ꯅꯝꯒꯦ ꯍꯥꯏꯗꯤ ꯐꯩꯁꯦ꯫ ꯅꯠꯇꯦ, ꯁꯤꯗꯤ ꯀꯩꯅꯣꯒꯤꯅꯤ꯫ ꯑꯗꯣ ꯍꯥꯏꯖꯟꯕꯗꯣ, ꯍꯥꯏꯖꯟꯕ ꯑꯁꯣꯝꯗ ꯍꯥꯏꯕ ꯌꯥꯔꯤꯈꯩ ꯁꯤ ꯂꯥꯏꯟꯁꯤ ꯌꯦꯡꯉꯣ꯫ ꯑꯗꯨꯃꯥꯏꯅ꯫ ꯑꯩ ꯁꯦꯚ ꯇꯧꯔꯨꯅꯨꯀꯣ, ꯗꯤꯂꯤꯠ ꯇꯧꯀꯣ ꯑꯗꯨꯗꯤ꯫ ꯇꯧꯒꯦꯀꯣ? One, two, three. ꯍꯧꯖꯤꯛ ꯁꯨꯠ ꯍꯧꯗꯣꯔꯦ꯫ ꯁꯤꯅ ꯁ꯭ꯇꯨꯗꯦꯟ ꯃꯌꯥꯝꯁꯦ ꯃꯣꯏ ꯌꯦꯡꯅꯤꯡꯕꯒꯤꯅꯤ, ꯍꯣꯁꯇꯦꯜꯗ ꯂꯩꯕꯤ ꯃꯌꯥꯝꯅꯤ꯫ ꯍꯣꯁꯇꯦꯜꯗ ꯂꯩꯕꯤ ꯃꯌꯥꯝꯁꯦ ꯐꯖꯗ꯭ꯔꯥ? ꯃꯃꯥꯁꯤꯡꯁꯦ ꯍꯣꯁꯇꯦꯜꯗ ꯂꯩꯕꯤ ꯃꯌꯥꯝꯁꯦ ꯐꯖꯗ꯭ꯔꯥ? ꯂꯣꯠꯂꯦ ꯃꯥ꯫ ꯅꯣꯡꯗꯣꯟ ꯂꯥꯏꯔꯦꯝꯕꯤꯒꯤ ꯐꯤꯖꯣꯜꯁꯦ ꯐꯖꯩ ꯍꯥꯏꯈ꯭ꯔꯦꯀꯣ ꯃꯌꯥꯝ꯫ ꯉꯥꯎꯅꯔꯦ, ꯅꯦꯄꯣꯂꯤꯌꯟ ꯍꯔꯥꯎꯔꯅꯤ꯫ ꯕꯤꯖꯨꯁꯨ ꯐꯖꯕꯅ ꯂꯣꯏꯔꯦ꯫ ꯌꯨꯇꯨꯕꯀꯤꯅꯤ ꯑꯩꯗꯤ꯫ ꯀꯩꯗꯩ ꯅꯝꯃꯤꯅꯣ ꯅꯪꯗꯣ? ꯑꯩꯗꯤ ꯌꯨꯇꯨꯕꯀꯤꯅꯦ꯫ ꯐꯖꯗ꯭ꯔꯥ ꯇꯣ ꯕꯤꯖꯨꯁꯦ? ꯁꯨꯠꯂꯣ ꯅꯨꯄꯤ? ꯑꯧ, ꯃꯥꯅꯦ꯫ ꯁꯃꯥꯟꯗ ꯁꯨꯠꯅꯦ꯫ ꯑꯗꯨꯗꯩ ꯑꯃꯨꯛ ꯀꯥꯞꯁꯜꯂꯣ ꯃꯩ꯫ ꯆꯦ ꯖꯦꯅꯤꯒꯤ꯫ ꯃꯩꯁꯨ ꯁꯣꯝꯗ ꯄꯨꯂꯞ ꯆꯦ ꯖꯦꯅꯤꯒꯤ꯫ ꯆꯦ ꯖꯦꯅꯤꯒꯤ ꯁꯨꯠꯅꯦ ꯁꯤ꯫ ꯃꯥꯏ ꯍꯟꯗꯛ ꯂꯨꯍꯣꯡ ꯄꯟꯊꯥ ꯌꯧꯁꯤꯜꯂꯛꯄꯒꯤꯅꯦ꯫ ꯑꯣꯔꯗꯔ ꯌꯥꯝ ꯂꯥꯛꯅꯕ ꯌꯣ꯫ ꯃꯦꯀꯞꯁꯦ ꯐꯖꯕ꯭ꯔꯥ? ꯌꯦꯡꯕꯤꯔꯝꯃꯨ ꯀꯥꯏꯅ꯫ ꯐꯖꯩ, ꯐꯖꯩ ꯌꯥꯝꯅ꯫ ꯑꯣꯀꯦ, ꯐꯖꯗ꯭ꯔꯥ ꯕꯤꯖꯨꯁꯦ ꯉꯁꯤꯗꯤ? ꯐꯖꯩ ꯆꯝꯃꯒ ꯍꯥꯏꯔꯛꯑꯦ ꯀꯩꯅꯣꯅ, ꯁꯃꯥꯟꯗꯅ꯫ ꯆꯝꯅ ꯐꯖꯍꯜꯂꯦꯕ꯫ Looks, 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 looks. ꯀꯩꯝ ꯇꯧꯔꯣꯏ꯫ ꯅꯠꯇꯦ, ꯔꯤꯐ꯭ꯂꯦꯛꯇꯔꯒꯤꯁꯤꯅ ꯀꯩꯅꯣꯝ ꯌꯦꯛꯁꯜꯂꯣ꯫ ꯑꯝꯇ ꯌꯦꯡꯒꯦ꯫ ꯑꯣꯀꯦ꯫ ꯁꯤꯃ ꯌꯥꯔꯦ꯫ ꯑꯗꯩꯗꯤ ꯃꯥꯒꯤ ꯃꯃꯥꯏꯗ ꯈꯔ ꯁꯣꯛꯑꯦ, ꯇꯪꯁꯇꯦꯟꯁꯦ꯫ ꯃꯥ ꯖꯨꯝꯃꯔꯁꯦ ꯊꯥꯟꯁꯦ ꯍꯥꯏꯕ꯫ ꯖꯨꯝꯃꯔꯁꯦ ꯀꯥꯏ ꯊꯥꯟꯒꯦ? ꯁꯤꯅ ꯑꯁꯇ꯭ꯔꯥꯒꯤ ꯗꯦꯀꯣꯔꯦꯠꯅꯦ꯫ ꯑꯁꯇ꯭ꯔꯥꯒꯤ ꯗꯦꯀꯣꯔꯦꯠꯁꯦ ꯌꯥꯝ ꯐꯖꯩ꯫ ꯃꯥꯒꯤ ꯀꯩꯅꯣꯁꯦ ꯇꯨ꯫ ꯑꯁꯇ꯭ꯔꯥꯕ? ꯑꯁꯇ꯭ꯔꯥ ꯍꯥꯏꯌꯦ꯫ ꯑꯗꯨꯒ ꯕꯣꯔꯤꯁꯀꯤ, ꯃꯣꯔꯤꯁ ꯍꯥꯏꯕ꯭ꯔꯥ? ꯃꯣꯔꯤꯁ ꯀꯣ, ꯃꯥꯒꯤ ꯑꯁꯇ꯭ꯔꯥ ꯀꯣ, ꯗꯦꯀꯣꯔꯦꯠ ꯌꯥꯝ ꯐꯖꯩ꯫ ꯑꯗꯨꯒ ꯐꯤꯁꯤꯅ ꯅꯣꯡꯗꯣꯟ ꯂꯥꯏꯔꯦꯝꯕꯤ ꯐꯤꯖꯣꯜ꯫ ꯃꯥꯒꯤ ꯀꯩꯅꯣꯁꯦ ꯐꯖꯔꯦ꯫ ꯇꯨ ꯂꯩꯇ꯭ꯔꯕꯤ ꯑꯣꯏꯔꯦ꯫ ꯐꯣꯇꯣ ꯅꯝꯃꯤ꯫ ꯐꯣꯇꯣ ꯌꯥꯝ ꯀꯟꯅ ꯅꯝꯃꯤ꯫ ꯐꯤ ꯑꯃꯅꯅꯦꯕ꯫ ꯀꯣꯠꯁꯜꯂ ꯑꯃꯅ ꯀꯨꯞꯊꯔꯦꯗꯅ, ꯈꯔ ꯁꯥꯡꯅ ꯑꯃ꯫ ꯇꯥꯖꯤꯟ ꯑꯝꯇ ꯂꯥꯎꯅꯦ꯫ ꯐꯣꯇꯣꯁꯤ ꯌꯥꯝ ꯀꯟꯅ ꯅꯝꯃꯤ ꯃꯁꯤ꯫ ꯈꯔ ꯑꯗꯨꯁꯨ ꯐꯣꯇꯣ ꯁꯨꯠ ꯇꯧꯔꯤ꯫ ꯑꯗꯨꯒ ꯅꯨꯄꯤ ꯑꯅꯤ ꯑꯃꯁꯨ ꯌꯥꯎꯔꯤꯕ꯫ ꯕꯦꯂꯨꯟꯗꯤ ꯌꯥꯎꯕꯅꯦ꯫ ꯕꯦꯂꯨꯟꯗꯤ ꯑꯃꯨꯛ ꯄꯥꯝꯗꯕ꯫ ꯂꯣꯏ ꯆꯥꯏꯊꯣꯛꯏꯗꯅ꯫ ꯀꯩꯅꯣ ꯐꯪꯗꯦ꯫ ꯑꯁ, ꯑꯀꯥꯁ, ꯑꯩ ꯋꯥꯗꯤ ꯃꯥꯁꯦ ꯊꯣꯛꯍꯜꯂꯦꯗꯅ꯫ ꯐꯖꯩ, ꯐꯖꯩ꯫ ꯃꯆꯨꯁꯦ ꯐꯖꯩ, ꯄꯣꯠꯂꯣꯏ ꯑꯅꯧꯕꯅꯦ, ꯈꯔ ꯍꯩꯀꯥꯄꯥꯠ ꯃꯆꯨ ꯍꯥꯏꯇꯥꯔꯦ꯫ ꯂꯥꯈ 20ꯃꯨꯛꯀꯤ ꯆꯥꯡ꯫ ꯈꯔ ꯏꯪꯊꯣꯔꯛꯀꯦ ꯑꯗꯨꯝ꯫ ꯕꯤꯖꯨ, ꯑꯝꯇ ꯌꯦꯡꯕꯤꯔꯛꯎꯕ ꯁꯤꯗ, ꯌꯥꯝ ꯐꯖꯩꯌꯦ꯫ ꯋꯥ꯫ ꯎꯏꯊꯔꯒ ꯍꯥꯏꯔꯞ ꯂꯩꯌꯨ꯫ ꯂꯩꯇ꯭ꯔꯦ꯫ ꯉꯁꯥꯏꯗꯨꯅ ꯐꯖꯕ ꯃꯈꯜ ꯑꯃ, ꯍꯧꯖꯤꯛꯅ ꯐꯖꯕ ꯃꯈꯜ ꯑꯃ꯫ ꯍꯧꯖꯤꯛ ꯄꯣꯠꯂꯣꯏ ꯁꯦꯠꯄ ꯍꯧꯔꯛꯑꯦ꯫ ꯋꯥꯎ, ꯂꯩꯇꯔꯦ꯫ ꯄꯣꯠꯂꯣꯏ ꯁꯦꯠꯄ ꯂꯣꯏꯁꯤꯜꯂꯛꯇꯧꯔꯦ꯫ ꯁꯨꯃꯥꯏꯅ ꯄꯥꯏꯔꯒꯅꯦ꯫ ꯁꯦ꯫ ꯑꯩ ꯇꯨꯡꯗ ꯁꯨꯝ ꯌꯦꯡꯉꯨꯅꯦ꯫ ꯑꯩ ꯐꯣꯇꯣ ꯀꯥꯞꯄ ꯌꯥꯝ ꯇꯜꯂꯤꯀꯣ, ꯏꯟꯁꯇꯥꯒ꯭ꯔꯥꯝꯗ꯫ ꯀꯛꯄ ꯀꯛꯁꯤꯟ ꯌꯥꯝ ꯇꯜꯂꯦꯕ꯫ ꯍꯧꯖꯤꯛꯇꯤ ꯄꯣꯠꯂꯣꯏ ꯈꯨꯠꯁꯦꯠ ꯆꯥꯛꯁꯦꯠ ꯂꯣꯏ ꯌꯦꯡꯅꯔꯦꯀꯣ, ꯐꯖꯅ ꯁꯦꯠꯀꯗꯕꯅꯤꯀꯣ꯫ ꯏꯁꯥ ꯏꯁꯥ ꯀꯩꯅꯣ ꯐꯖꯗꯕꯗꯣ꯫ ꯅꯠꯇ꯭ꯔꯥ ꯆꯦ ꯕꯤꯖꯨ? ꯃꯥꯅꯤ꯫ ꯍꯧꯖꯤꯛꯀꯥꯟ ꯄꯣꯠꯂꯣꯏ ꯈꯨꯠꯁꯦꯠ ꯆꯥꯛꯁꯦꯠ ꯁꯤ ꯌꯥꯝ ꯃꯈꯥ ꯄꯣꯜꯂꯦꯕ ꯅꯠꯇ꯭ꯔꯥ? ꯄꯣꯠꯂꯣꯏ ꯐꯖꯕ ꯁꯦꯠꯄ ꯅꯠꯇ꯭ꯔꯥ? ꯊꯤꯔꯗꯤ ꯄꯣꯠꯂꯣꯏ ꯐꯖꯔꯁꯨ ꯑꯗꯨꯝ ꯊꯣꯛꯑꯦ꯫ ꯂꯣꯏꯁꯤꯜꯂꯛꯑꯦ꯫ ꯍꯧꯖꯤꯛ ꯐꯤ ꯏꯜꯂꯤ꯫ ꯀꯩꯅꯣꯇꯪ ꯉꯥꯏꯔꯦ꯫ ꯑꯩꯈꯣꯏꯒꯤ ꯀꯩꯅꯣ ꯇꯧꯒꯗꯕꯇꯪ ꯉꯥꯏꯔꯦ꯫ ꯐꯤ ꯏꯜꯂꯛꯑꯦ ꯍꯧꯖꯤꯛ꯫ ꯂꯤꯛꯀꯣꯟ ꯁꯤꯗꯔꯦ꯫ ꯑꯩꯅ ꯐꯝꯕ ꯌꯦꯡꯉꯦ꯫ ꯆꯣꯡꯊꯣꯛꯈꯩꯁꯤꯗꯤ꯫ ꯐꯖꯔꯦ, ꯍꯧꯖꯤꯛ ꯂꯣꯏꯁꯤꯜꯂꯛꯑꯦ ꯕꯤꯖꯨ꯫ ꯅꯪ ꯁꯤ ꯄꯦꯟꯇꯤꯁꯦ ꯑꯩꯒꯤꯗꯗꯤ ꯍꯥꯞꯄꯤꯅꯨ, ꯄꯨꯛ ꯌꯥꯝ ꯇꯣꯡꯉꯤ ꯃꯥꯜꯂꯦ꯫ ꯑꯩꯒꯤꯗꯗꯤ ꯍꯥꯞꯄꯤꯅꯨꯌꯦ꯫ ꯈꯜꯂꯣꯏꯒꯦ꯫ ꯌꯥꯝ ꯆꯥꯎꯈꯠꯄꯗꯤ ꯌꯥꯗꯦ꯫ ꯃꯥꯒꯤ ꯍꯣꯡꯕꯒꯤꯗ ꯍꯥꯞꯄꯤꯅꯨ ꯍꯥꯏꯕ꯫ ꯍꯌꯦꯡ ꯂꯨꯍꯣꯡꯕꯗꯤ ꯁꯤ ꯆꯥꯡ ꯑꯗꯨꯝ ꯁꯥꯡꯉꯒ꯫ ꯁꯝ ꯁꯥꯡꯉ ꯐꯖꯩ ꯍꯥꯏꯕꯀꯣ, ꯑꯗꯨꯒꯤ ꯃꯊꯛꯁꯤꯗ ꯌꯩꯔꯅꯤ, ꯑꯗꯨꯝ ꯁꯨꯃꯥꯏꯅ ꯊꯦꯛ ꯈꯣꯝꯒꯠꯂꯒ ꯃꯅꯨꯡ ꯃꯃꯥꯏ ꯇꯥꯏꯞꯇ ꯊꯦꯛꯅ ꯏꯕꯦꯝꯃ ꯑꯗꯨꯅꯦ꯫ ꯑꯗꯨꯝ ꯅꯪ, ꯑꯣ, ꯁꯝ ꯁꯥꯡꯉꯗꯤ ꯑꯗꯨꯝ꯫ ꯅꯨꯄꯤ ꯂꯣꯡꯈꯠꯂꯣ ꯑꯝꯇ꯫ ꯀꯩꯅꯣ ꯁꯤꯁꯦ ꯄꯨꯡꯅꯦ꯫ ꯁꯝꯗꯣ ꯃꯃꯥꯡꯗ ꯌꯦꯡꯕꯗ ꯀꯩꯁꯨ ꯇꯧꯗꯦ, ꯌꯦꯡꯉꯣ꯫ ꯇꯧꯗꯔꯦ, ꯇꯧꯗꯔꯦ, ꯌꯥꯔꯦ꯫ ꯁꯤ ꯍꯥꯄꯛꯄꯗ ꯍꯦꯟꯅ ꯃꯥꯡꯉꯦ, ꯁꯝ ꯑꯣꯟꯊꯣꯛꯈ꯭ꯔꯗꯤ ꯌꯥꯗ꯭ꯔꯕ? ꯌꯥꯔꯦ꯫ ꯍꯥ, ꯀꯔꯤ? ꯁꯝꯐꯥ ꯂꯧꯒꯦꯁꯦ꯫ ꯋꯥꯎ, ꯂꯩꯇ꯭ꯔꯦ꯫ ꯐꯤꯗꯣ ꯅꯣꯏ ꯁꯥꯏ ꯆꯣꯠꯂꯦ, ꯆꯣꯠꯂꯝꯃꯣꯏꯗ꯫ ꯋꯥꯎ꯫ ꯁꯨꯃꯥꯏꯅ ꯊꯥꯡꯒꯠꯂꯛꯑꯀꯥꯟꯗꯗꯤ ꯌꯥꯗꯕꯅꯤ꯫ ꯃꯥ ꯀꯩꯅꯣ ꯀꯩꯗꯧꯔꯒꯦ? ꯁꯝꯐꯥꯁꯤ꯫ ꯁꯝꯐꯥꯗ ꯂꯩꯕꯗꯣ ꯄꯣꯔꯛꯑꯣ꯫ ꯆꯦ ꯔꯤꯇꯥꯗ ꯄꯤꯔꯝꯃꯣ꯫ ꯁꯤ ꯀꯩꯁꯨ ꯆꯣꯟꯗ꯭ꯔꯦꯁꯨ꯫ ꯃꯃꯥꯡ ꯃꯅꯤꯡ ꯊꯥꯡꯒꯠꯂꯀꯥꯟꯗ ꯌꯥꯔꯦ꯫ ꯃꯣꯇꯤ ꯍꯥꯞꯆꯜꯂꯣ, ꯀꯣꯛ ꯍꯥꯞꯄꯁꯦ꯫ ꯐꯥꯈꯤꯗꯔꯥ? ꯑꯣ, ꯐꯥꯔꯕ꯫ ꯑꯝꯇꯪ ꯐꯝꯍꯟꯁꯤꯁꯦ꯫ ꯑꯗꯣ ꯅꯪ ꯁꯤꯗꯤ ꯋꯥꯠꯂꯤꯀꯣ? ꯇꯨ꯫ ꯈꯤꯇꯪ ꯁꯝꯐꯥ ꯌꯥꯅꯤꯅ? ꯂꯪ ꯃꯔꯤ ꯈꯥꯏꯕꯤ ꯑꯝꯇ ꯂꯦꯡꯉꯨ꯫ ꯑꯁ꯫ ꯃꯥꯟꯅꯔꯦ, ꯃꯥꯟꯅꯔꯦ꯫ ꯐꯖꯕꯨꯗꯤ ꯐꯖꯩꯌꯦꯕꯨ ꯐꯤꯁꯦ꯫ ꯃꯔꯤꯗꯣ꯫ ꯐꯖꯔꯦ ꯌꯥꯝꯅ꯫ ꯔꯤꯇꯥ, ꯅꯪ ꯁꯥꯏꯠꯇ ꯑꯗꯨꯝ ꯀꯤꯌꯨ ꯌꯥꯅꯤ, ꯍꯟꯇꯣꯛꯑꯣ꯫ ꯅꯠꯇꯦ, ꯅꯠꯇꯦ, ꯅꯪ ꯁꯤ ꯌꯦꯡꯉꯣ, ꯃꯤꯅ ꯇꯧꯕ ꯁꯨꯛꯌꯥ ꯅꯠꯇꯦꯁꯦ, ꯑꯩ ꯍꯥꯏꯔꯛꯀꯦ꯫ ꯌꯦꯜꯂꯣ, ꯃꯣꯏꯒꯤ ꯑꯉꯥꯡꯕ ꯉꯥꯛꯇꯅꯤ꯫ ꯌꯦꯜꯂꯣꯁꯦ ꯀꯅꯥ ꯍꯥꯞꯄ? ꯁꯨꯃꯥꯏꯅꯒ ꯇꯧꯗꯣꯏꯔꯕ? ꯁꯝꯐꯥ ꯄꯤꯔꯛꯑꯣ, ꯏꯕꯦꯝꯃ꯫ ꯐꯖꯔꯦ, ꯐꯖꯔꯦ꯫ ꯆꯦꯕꯤꯁꯨ ꯁꯤꯗ ꯑꯝꯇ ꯌꯦꯡꯉꯣ꯫ ꯐꯖꯔꯦ ꯍꯥꯏꯕꯅꯦ꯫ ꯍꯥ? ꯄꯤꯔꯛꯑꯣ, ꯃꯤꯡꯁꯦꯜꯗ ꯄꯤꯔꯛꯑꯣ꯫ ꯑꯩ ꯃꯤꯠꯁꯦ ꯎꯗꯦꯕ ꯂꯥꯛꯄꯁꯦ꯫ ꯉꯁꯥꯏ ꯀꯩꯅꯣ ꯇꯧꯗꯦ, ꯕꯤꯖꯨ꯫ ꯁꯤ ꯂꯧꯊꯣꯛꯁꯤꯔꯕ? ꯂꯧꯊꯣꯛꯅꯨ꯫ ꯑꯍꯨꯝꯗꯣ ꯐꯖꯩ꯫ ꯁꯨꯃꯥꯏꯅ ꯆꯪꯍꯟꯈꯤꯒꯦ꯫ ꯃꯤ ꯑꯅꯤ ꯍꯥꯏꯁꯦ꯫ ꯆꯠꯂꯒ ꯊꯤꯠꯇꯪ, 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 ꯊꯤꯠꯇꯪ ꯇꯧꯗꯣꯏꯔꯕ? ꯌꯨ-ꯄꯤꯟ ꯑꯝꯇꯒ ꯄꯤꯔꯛꯑꯣ, ꯏꯕꯦꯝꯃ꯫ ꯊꯥꯏꯅꯗꯅꯦ, ꯄꯣꯞꯀ ꯈꯤꯜꯂꯒ ꯇꯧꯕꯗꯣ ꯈꯪꯕ꯭ꯔꯥ? ꯊꯤꯀꯣ ꯑꯗꯨꯗꯣ꯫ ꯏꯁꯇꯨꯗꯦꯟ ꯃꯌꯥꯝꯁꯤꯅꯅꯦ, ꯅꯣꯏ ꯌꯣꯡ ꯃꯥꯜꯂꯅꯤꯅꯦ, ꯕꯤꯖꯨ ꯃꯅꯥꯛꯇ ꯅꯛꯁꯜꯂꯨꯔꯗꯤ ꯑꯃꯨꯛ꯫ ꯍꯥ, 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 ꯍꯥ ꯇꯧꯔꯒ ꯅꯣꯏ ꯑꯃꯨꯛ꯫ ꯂꯥꯛꯑꯣ, ꯂꯥꯛꯑꯣ, ꯏꯃꯥꯟꯅꯕꯤ ꯃꯌꯥꯝ ꯂꯥꯛꯑꯣ꯫ ꯍꯣꯔꯦꯟ ꯑꯃꯨꯛ꯫ ꯌꯥꯔꯅꯤ, ꯌꯦꯡꯉꯁꯤꯔꯥ?